ꯍꯣꯁꯄꯤꯇꯥꯜꯒꯤ ꯗ꯭ꯌꯨꯇꯤ ꯂꯩꯇꯕ ꯅꯨꯃꯤꯠꯅꯤ꯫ ꯃꯂꯌꯥ ꯃꯃꯥꯟꯅꯕꯤ ꯑꯃꯒ ꯕꯖꯥꯔꯗ ꯄꯣꯠ ꯂꯩꯕ ꯂꯥꯛꯂꯝꯃꯤ꯫ ꯄꯣꯠ ꯈꯟꯅ ꯈꯟꯅ ꯋꯥꯔꯤ ꯁꯥꯟꯅꯩ꯫ ꯃꯃꯥꯟꯅꯕꯤꯗꯨꯅ, "ꯅꯪꯒꯤ ꯀꯩꯐꯥ ꯍꯥꯏꯗꯨꯒꯤ ꯊꯃꯣꯏꯗꯨ ꯀꯟꯗꯤ ꯀꯟꯕꯖꯥꯠꯅꯤꯍꯦ꯫ ꯅꯠꯇꯦ, ꯃꯥꯅ ꯅꯪ ꯅꯨꯡꯁꯤꯗꯕ ꯑꯣꯏꯔꯗꯤ ꯀꯔꯤꯒꯤ ꯆꯍꯤ 4-5 ꯃꯇꯝ ꯃꯥꯡꯍꯜꯂꯝꯃꯤꯕ?" ꯃꯂꯌꯥ ꯈꯨꯝꯗꯦ꯫ ꯇꯨꯃꯤꯟ ꯃꯥꯒꯤ ꯄꯣꯠ ꯈꯟꯗꯧꯗꯨ ꯈꯜꯂꯒ ꯂꯩ꯫ ꯃꯃꯥꯟꯅꯕꯤꯗꯨꯅ ꯑꯃꯨꯛ ꯃꯈꯥ ꯇꯥꯔꯛꯏ, "ꯍꯧꯖꯤꯛ ꯃꯥꯅ ꯂꯧꯗꯣꯏꯁꯤꯅ ꯅꯣꯏ ꯍꯣꯁꯄꯤꯇꯥꯜꯗꯨꯒꯤ ꯃꯄꯨꯅꯦꯗꯥꯏꯅꯦ? ꯃꯥꯗꯤ ꯄꯨꯔꯥ ꯒꯣꯜ ꯗꯤꯒꯔꯅꯤꯅ꯫" ꯃꯂꯌꯥꯅ, "ꯗꯥꯏꯅꯥ, ꯃꯥꯒꯤ ꯋꯥꯔꯤꯁꯦ ꯁꯥꯟꯅꯔꯒꯨꯝꯁꯤꯗ꯫ ꯑꯩ ꯃꯥꯒꯤ ꯋꯥꯈꯜ ꯈꯟꯗꯕ ꯇꯝꯂꯤꯕꯅꯤ꯫ ꯆꯍꯤ 4ꯗꯨꯗꯤ ꯑꯩꯒꯤ ꯃꯥꯏ ꯌꯦꯡꯈꯤꯕꯒꯤꯅꯦ ꯍꯥꯏꯅ ꯈꯜꯂꯒꯦ꯫" ꯑꯗꯨꯝꯅ ꯄꯣꯠ ꯈꯔ ꯂꯩꯔꯒ ꯊꯣꯛꯂꯛꯄꯗ ꯁꯣꯔꯣꯛ ꯋꯥꯡꯃꯗ ꯂꯩꯕ ꯗꯨꯀꯥꯟ ꯑꯃꯗꯒꯤ ꯀꯩꯐꯥꯗꯨ ꯌꯥꯡꯒꯣꯏ ꯁꯅꯥꯒ ꯊꯣꯛꯂꯛꯄꯗꯨ ꯎꯔꯝꯃꯤ꯫ ꯃꯂꯌꯥꯗꯨ ꯃꯃꯥꯏ ꯂꯩꯗꯨꯅ ꯃꯈꯣꯏꯒ ꯊꯦꯡꯅꯗꯅ ꯆꯠꯈ꯭ꯔꯦ꯫ ꯑꯃꯨꯛꯇꯪ ꯇꯨꯡ ꯑꯣꯟꯗꯨꯅꯗꯤ ꯌꯦꯡꯉꯝꯃꯤ ꯃꯍꯥꯛ꯫ ꯀꯩꯐꯥꯅ, "ꯁꯤꯅ ꯌꯥꯔꯕ꯭ꯔꯣ? ꯄꯣꯠ ꯆꯩꯁꯦ ꯁꯨꯔꯕ꯭ꯔꯣ?" "ꯌꯥꯔꯦ, ꯂꯣꯏꯔꯦ꯫" "ꯑꯗꯨꯗꯤ ꯍꯜꯂꯁꯤꯅꯦꯀꯣ꯫ ꯏꯕꯥꯅꯤꯅ ꯑꯍꯥꯟꯕ ꯕꯣꯔ ꯀꯩꯅ꯭ꯌꯥ ꯑꯣꯏꯗꯣꯏꯅꯤ꯫ ꯂꯨꯍꯣꯡꯕ ꯅꯨꯃꯤꯠ 5ꯅꯤꯃꯨꯛꯇ ꯉꯥꯏꯔꯀꯥꯟꯁꯤꯗ ꯃꯥꯔꯀꯦꯇꯤꯡ ꯇꯧꯔꯤꯁꯤ꯫" "ꯑꯩꯗꯤ ꯉꯁꯥꯏꯅ ꯆꯠꯂꯣꯏꯁꯦ ꯍꯥꯏꯔꯤꯗꯨꯅꯤ꯫ ꯗꯥꯛꯇꯔ ꯕꯥꯕꯨꯅ ꯄꯨꯕꯤꯔꯛꯂꯤ ꯅꯠꯇ꯭ꯔꯥ ꯑꯩꯕꯣ?" "ꯍꯣꯏꯅꯦ, ꯑꯩꯅ ꯄꯨꯔꯛꯄꯅꯤꯅꯦ, ꯆꯨꯝꯃꯤꯅꯦ꯫ ꯑꯗꯣ ꯇꯁꯦꯡꯅ ꯀꯔꯤꯁꯨ ꯋꯥꯠꯇ꯭ꯔꯦꯀꯣ?" "ꯋꯥꯠꯇ꯭ꯔꯦ ꯍꯥꯏꯃꯤ꯫ ꯀꯔꯤ ꯂꯩꯅꯤꯡꯉꯤꯒꯦ ꯑꯩꯈꯣꯏ ꯗꯣꯛꯇꯔꯕꯣ?" "ꯌꯥꯍꯜꯂꯁꯤꯗ꯫" "ꯑꯗꯨꯗꯤ ꯆꯠꯂꯁꯤꯗꯅ꯫" ꯑꯁꯨꯝꯅ ꯌꯥꯡꯒꯣꯏ ꯁꯅꯥꯕꯨ ꯀꯨꯃꯥꯔꯒꯤ ꯃꯌꯨꯝꯗ ꯊꯤꯜꯂꯝꯃꯒ ꯃꯥꯁꯨ ꯍꯜꯂꯒꯦ ꯍꯥꯏꯅ ꯒꯥꯔꯤ ꯃꯃꯥꯏ ꯂꯩꯊꯣꯛꯄ ꯍꯧꯔꯨꯔꯕꯅꯤ꯫ ꯂꯂꯤꯠꯅ ꯐꯣꯟ ꯇꯧꯔꯛꯄꯗꯨꯗ ꯄꯥꯏꯗꯕꯤ ꯉꯥꯏꯍꯥꯛ ꯃꯨꯟꯅ ꯌꯦꯡꯗꯨꯅ ꯂꯩ꯫ ꯑꯍꯥꯟꯕꯗ ꯄꯥꯏꯕ ꯅꯪꯍꯧꯔꯝꯗꯦ꯫ ꯑꯃꯨꯛꯁꯨ ꯇꯧꯔꯛꯄꯗꯨꯗ ꯀꯩꯐꯥ ꯑꯣꯈꯠꯂꯒ, "ꯍꯜꯂꯣ?" ꯂꯂꯤꯠ ꯑꯣꯏꯔꯝꯗꯦ, ꯁꯅꯥꯍꯟꯕꯤ ꯑꯣꯏꯗꯨꯅ ꯂꯩꯔꯝꯃꯤ꯫ "ꯑꯆꯧꯕ, ꯅꯪ ꯌꯨꯝꯗ ꯑꯃꯨꯛꯇ ꯂꯥꯛꯎ꯫" "ꯀꯩꯒꯤꯅꯣ ꯑꯩ ꯂꯥꯛꯑꯣ ꯍꯥꯏꯔꯤꯗꯤ? ꯀꯔꯤ ꯋꯥꯠꯂꯤ?" ꯁꯅꯥꯍꯟꯕꯤ ꯈꯖꯤꯛ ꯑꯁꯥꯎꯕꯒꯤ ꯈꯣꯟꯊꯣꯛꯇ, "ꯅꯄꯥꯅ ꯉꯥꯏꯍꯥꯛ ꯁꯥꯎꯕꯒꯤ ꯄꯉꯥꯡ ꯉꯥꯡꯕꯗꯨꯗ ꯀꯨꯏꯅ ꯌꯦꯛꯇꯅꯒ ꯇꯧꯔꯤꯕ? ꯑꯗꯨ ꯑꯗꯥ ꯈꯪꯗꯦ, ꯂꯥꯛꯇꯨꯅ ꯋꯥꯔꯤ ꯁꯥꯟꯅꯍꯧꯕꯅ ꯅꯪꯒꯤ ꯑꯐꯕ ꯑꯣꯏꯒꯅꯤ꯫" "ꯑꯩꯒ ꯋꯥꯔꯤ ꯁꯥꯟꯅꯕ ꯄꯥꯝꯃꯤꯕ ꯃꯤꯗꯣ ꯃꯁꯥꯅ ꯇꯧꯔꯛꯇ꯭ꯔꯤ ꯐꯥꯎꯕ ꯑꯩ ꯂꯥꯛꯑꯔꯣꯏ꯫" ꯁꯅꯥꯍꯟꯕꯤꯒꯤ ꯋꯥꯒ ꯇꯥꯗꯕꯤ ꯐꯣꯟꯗꯨ ꯀꯛꯂꯒ ꯒꯥꯔꯤꯗꯨ ꯊꯧꯗꯨꯅ ꯂꯥꯛꯂꯤ꯫ ꯁꯅꯥꯍꯟꯕꯤꯁꯨ ꯀꯩꯐꯥꯅ ꯐꯣꯟ ꯀꯛꯈꯤꯕꯗꯨꯗ ꯁꯥꯎꯅ, "ꯍꯥꯏꯒꯠꯂꯤꯕ ꯃꯉꯛꯁꯦ ꯊꯨꯗꯦꯛꯄꯒꯤ ꯃꯇꯝ ꯌꯧꯔꯛꯑꯦ ꯍꯥꯏꯁꯦ ꯈꯪꯖꯔꯝꯃꯣꯏ꯫" ꯂꯂꯤꯠ ꯊꯣꯛꯂꯛꯑꯒ, "ꯀꯔꯤ ꯍꯥꯏꯔꯛꯑꯦ? ꯂꯥꯛꯀꯅꯤꯕꯨ ꯍꯥꯏꯔꯛꯄ꯭ꯔꯣ?" "ꯑꯉꯥꯡꯅꯦꯅ ꯃꯅꯨꯡ ꯏꯀꯟ ꯀꯜꯂꯗꯅ ꯃꯈꯣꯏ ꯕꯥꯒꯤ ꯈꯜꯂꯒꯅꯦ ꯈꯔ ꯅꯨꯡꯁꯤꯕꯤꯒꯦ ꯇꯧꯕꯁꯦ ꯍꯦꯛ ꯌꯥꯍꯟꯗꯦ꯫" ꯐꯨꯛ ꯍꯧꯒꯠꯂꯒ ꯃꯊꯛꯇ ꯀꯥꯈꯤꯕꯗꯨ ꯂꯂꯤꯠ ꯀꯔꯤꯁꯨ ꯍꯥꯏꯗꯅ ꯌꯦꯡꯂꯒ ꯂꯩꯍꯧꯏ꯫ ꯒꯥꯔꯤ ꯊꯧꯅ ꯊꯧꯅ ꯀꯩꯐꯥ ꯍꯧꯈ꯭ꯔꯕ ꯊꯧꯗꯣꯛ ꯈꯔ ꯅꯤꯡꯁꯤꯡꯂꯛꯏ꯫ ꯅꯨꯃꯤꯠꯇꯨ ꯃꯃꯥꯒꯤ ꯀꯥꯗ ꯃꯍꯥꯛ ꯁꯥꯟꯅꯗꯨꯅ ꯂꯩ꯫ ꯑꯗꯨꯒ ꯃꯃꯥꯅ ꯀꯅꯥꯒꯨꯝꯕ ꯑꯃꯒ ꯐꯣꯟꯗ ꯋꯥꯔꯤ ꯁꯥꯟꯅꯗꯨꯅ ꯂꯩ꯫ ꯔꯇꯅꯥ ꯅꯣꯛꯂꯒ, "ꯅꯪꯅ ꯂꯥꯛꯀꯦ ꯍꯥꯏꯔꯗꯤ ꯂꯥꯛꯎ, ꯀꯩꯗꯧꯒꯦ? ꯑꯩꯒꯤ ꯊꯕꯛꯄꯨꯗꯤ ꯍꯣꯔꯦꯟ ꯅꯨꯡꯊꯤꯟ ꯆꯠꯀꯗꯕꯅꯤ꯫ ꯍꯣꯏ, ꯍꯣꯏ, ꯄꯨꯕꯤꯔꯛꯑꯣ, ꯄꯨꯕꯤꯔꯛꯑꯣ꯫" ꯐꯣꯟꯗꯨ ꯊꯝꯈ꯭ꯔꯦ꯫ ꯑꯗꯨꯒ ꯔꯇꯅꯥꯅ ꯍꯥꯏꯔꯛꯏ, "ꯏꯕꯨꯡꯉꯣ, ꯂꯥꯛꯑꯣ, ꯅꯪꯒꯤ ꯐꯤꯔꯣꯜꯁꯦ ꯑꯃ ꯍꯣꯡꯂꯨꯁꯤ꯫ ꯃꯃꯥꯒꯤ ꯐ꯭ꯔꯦꯟ ꯑꯃ ꯃꯆꯥꯒ ꯂꯥꯛꯀꯅꯤ ꯍꯥꯏꯔꯤ꯫ ꯂꯥꯛꯑꯣ, ꯂꯥꯛꯑꯣ꯫" ꯑꯁꯨꯝꯅ ꯀꯩꯐꯥꯗꯨ ꯃꯃꯥꯅ ꯃꯈꯨꯠ ꯁꯝꯃꯒ ꯃꯥꯒꯤ ꯀꯥꯗ ꯄꯨꯁꯤꯜꯂꯛꯇꯨꯅ ꯑꯅꯧꯕ ꯃꯐꯤ ꯃꯔꯣꯜ ꯑꯃ ꯍꯣꯡꯗꯣꯛꯄꯤꯕ ꯂꯣꯏꯔꯒ ꯁꯝꯗꯣ ꯑꯃꯨꯛ ꯅꯥꯟꯅ ꯍꯥꯠꯄꯤ꯫ ꯀꯨꯏꯗꯦ, ꯌꯨꯝꯒꯤ ꯊꯕꯛ ꯅꯣꯝꯕꯤꯗꯨꯅ, "ꯏꯆꯦ, ꯏꯆꯦ ꯎꯅꯕ ꯃꯤ ꯂꯥꯛꯏ꯫" ꯔꯇꯅꯥ ꯍꯔꯥꯎꯅ, "ꯇꯥꯔꯦ, ꯇꯥꯔꯦ, ꯂꯥꯛꯑꯦ꯫" ꯃꯆꯥꯅꯨꯄꯥꯗ, "ꯏꯕꯨꯡꯉꯣ, ꯂꯥꯛꯑꯣ, ꯂꯥꯛꯑꯣ꯫" ꯑꯁꯨꯝꯅ ꯍꯔꯥꯎ ꯍꯔꯥꯎ ꯊꯣꯛꯂꯛꯃꯤꯟꯅꯩ꯫ ꯃꯈꯣꯏꯅ ꯊꯣꯛꯂꯛꯄꯗꯗꯤ ꯎꯔꯦ, ꯅꯨꯄꯤ ꯑꯃ, ꯀꯩꯐꯥꯗꯒꯤ ꯆꯍꯤ 2-3ꯃꯨꯛꯀꯤ ꯃꯈꯥ ꯑꯣꯏꯒꯗꯕ ꯅꯨꯄꯥ ꯃꯆꯥ ꯑꯃꯒ ꯐꯝꯐꯝ ꯀꯥ ꯑꯗꯨꯗ ꯂꯩꯔꯝꯕꯗꯣ꯫ ꯅꯨꯄꯤ ꯑꯗꯨ ꯌꯨꯝꯗꯨꯒꯤ ꯑꯀꯣꯏꯕꯗꯨ ꯐꯝꯅ ꯐꯝꯅ ꯀꯣꯏꯌꯦꯡ ꯌꯦꯡꯗꯨꯅ ꯂꯩꯔꯝꯃꯤ꯫ ꯀꯔꯤꯁꯨ ꯈꯟꯗꯅ ꯔꯇꯅꯥꯅ, "ꯁꯅꯥꯍꯟꯕꯤ, ꯅꯪ ꯂꯥꯛꯑꯦꯗꯅ, ꯀꯔꯤ ꯆꯥꯅꯤ ꯁꯤꯗꯤ?" ꯁꯅꯥꯍꯟꯕꯤ ꯏꯍꯩ ꯍꯩꯅꯤꯡꯗꯅ, "ꯌꯥꯔꯦꯗ, ꯀꯔꯤꯁꯨ ꯆꯥꯗ꯭ꯔꯁꯨ꯫ ꯔꯇꯅꯥ, ꯅꯪꯗꯤ ꯌꯥꯝ ꯅꯨꯡꯉꯥꯏꯅ ꯂꯩꯔꯝꯃꯤ ꯖꯥꯠꯅꯤꯅ꯫" "ꯈꯪꯗꯦꯗ, ꯑꯁꯨꯝ ꯄꯪꯂꯩ ꯂꯩꯔꯤꯕ ꯍꯥꯏꯗꯨꯅꯤ꯫ ꯅꯆꯥꯅꯨꯄꯥꯁꯦ ꯑꯣꯟꯊꯣꯛꯅ ꯅꯨꯡꯁꯤꯈ꯭ꯔꯦꯗ꯫" ꯑꯁꯤ ꯍꯥꯏꯗꯨꯅ ꯅꯛꯁꯤꯜꯂꯨꯕꯗ ꯔꯇꯅꯥ ꯀꯔꯤꯒꯨꯝꯕ ꯑꯃ ꯎꯕꯗꯒꯤ ꯋꯥ ꯉꯥꯡꯂꯝꯕꯗꯨ ꯆꯞ ꯂꯦꯞꯄꯤ꯫ ꯑꯗꯨꯝꯅ ꯂꯩꯔꯤꯉꯩ ꯁꯅꯥꯍꯟꯕꯤꯒꯤ ꯃꯆꯥꯗꯨꯒ ꯀꯩꯐꯥꯒ ꯁꯥꯟꯅꯄꯣꯠ ꯃꯨꯟꯅꯔꯝꯃꯤ꯫ ꯁꯅꯥꯍꯟꯕꯤꯅ, ꯅꯈꯣꯏ ꯁꯦꯜ ꯄꯥꯏꯕ ꯏꯃꯨꯡꯒꯤ ꯃꯆꯥꯁꯤꯡꯁꯦ ꯑꯣꯟꯊꯣꯛꯅ ꯃꯤꯅꯨꯡꯁꯤ ꯂꯩꯈꯤꯗ꯭ꯔꯦ꯫ ꯏꯕꯨꯡꯉꯣ, ꯄꯤꯊꯣꯛꯈꯣ꯫ ꯏꯃꯥ ꯍꯣꯔꯦꯟ ꯀꯩꯊꯦꯜꯗꯒꯤ ꯂꯩꯒꯦ꯫" ꯁꯅꯥꯍꯟꯕꯤꯒꯤ ꯋꯥꯉꯥꯡꯗꯨꯗ ꯅꯨꯡꯉꯥꯏꯇ꯭ꯔꯗꯨꯅ ꯔꯇꯅꯥꯅ ꯃꯆꯥꯕꯨ ꯊꯦꯝꯃꯒ ꯁꯅꯥꯄꯣꯠꯇꯨ ꯁꯅꯥꯍꯟꯕꯤꯒꯤ ꯃꯆꯥꯗ ꯄꯥꯏꯍꯜꯂꯝꯃꯤ꯫ ꯉꯥꯏꯍꯥꯛ ꯂꯩꯔꯒ ꯁꯅꯥꯍꯟꯕꯤ ꯃꯃꯥ ꯃꯆꯥꯗꯨ ꯆꯠꯂꯒꯦꯅ ꯐꯝꯃꯝꯕꯗꯒꯤ ꯍꯧꯒꯠꯂꯛꯂꯦ꯫ ꯔꯇꯅꯥꯅ ꯊꯤꯟꯗꯣꯛꯀꯦ ꯍꯥꯏꯕꯁꯨ ꯌꯥꯗꯦ꯫ ꯑꯗꯨꯃꯛ ꯊꯣꯛꯈ꯭ꯔꯦ꯫ ꯀꯩꯐꯥꯁꯨ ꯑꯉꯥꯡ ꯑꯣꯏꯔꯤꯕꯅꯤꯅ ꯃꯥꯒꯤ ꯁꯥꯟꯅꯄꯣꯠ ꯄꯨꯔꯒ ꯆꯠꯈꯤꯕꯗꯨꯗ ꯂꯧꯔꯨꯒꯦ ꯍꯥꯏꯅ ꯊꯣꯛꯂꯛꯄꯅꯤ꯫ ꯑꯗꯨꯕꯨ ꯃꯄꯥꯟꯗ ꯃꯄꯥꯒ ꯃꯃꯥꯒꯤ ꯃꯃꯥꯟꯅꯕꯤ ꯑꯗꯨꯒ ꯋꯥꯔꯤ ꯁꯥꯟꯅꯗꯨꯅ ꯂꯩꯔꯝꯕꯗꯨ ꯎꯕꯗ ꯆꯞ ꯂꯦꯞꯄꯒ ꯌꯦꯡꯗꯨꯅ ꯂꯩ꯫ ꯁꯅꯥꯍꯟꯕꯤꯅ, "ꯍꯟꯗꯛꯇꯒꯤ ꯁꯦꯜ ꯌꯥꯝꯅ ꯄꯤꯔꯛꯇ꯭ꯔꯗꯤꯅꯦ, ꯅꯪꯒꯤ ꯅꯨꯄꯤꯗ ꯑꯁꯦꯡꯕ ꯄꯨꯝꯕ ꯍꯥꯏꯗꯣꯛꯀꯅꯤ꯫ ꯉꯁꯤ ꯂꯥꯛꯏꯉꯩꯁꯤꯗꯁꯨ ꯍꯥꯏꯔꯝꯕ ꯌꯥꯏ, ꯑꯗꯨꯕꯨ ꯅꯪꯒꯤ ꯆꯥꯟꯁ ꯑꯃꯗꯤ ꯄꯤꯕꯤꯒꯦ꯫" ꯂꯂꯤꯠꯅ, "ꯑꯩꯅ ꯄꯤꯔꯛꯀꯅꯤ ꯍꯥꯏꯔꯗꯤ ꯄꯤꯔꯛꯑꯗꯧꯅꯤ, ꯁꯅꯥꯍꯟꯕꯤ꯫ ꯅꯪ ꯃꯐꯝꯁꯤꯗ ꯇꯣꯏꯅ ꯂꯥꯛꯄꯗꯤ ꯂꯥꯛꯀꯅꯨ꯫" "ꯍꯥꯏꯅꯈꯤꯕ ꯋꯥ ꯁꯣꯏꯔꯗꯤ ꯑꯩꯗꯤ ꯂꯥꯛꯀꯅꯤ꯫" ꯂꯂꯤꯠ ꯁꯅꯥꯍꯟꯕꯤꯒꯤ ꯃꯆꯥꯗꯨꯕꯨ ꯄꯝꯈꯠꯂꯒ ꯄꯨꯟꯅ ꯒꯦꯠꯔꯣꯝꯗ ꯆꯠꯈꯤꯕꯗꯨ ꯀꯩꯐꯥ ꯇꯨꯃꯤꯟ ꯂꯦꯞꯇꯨꯅ ꯌꯦꯡꯍꯧꯏ꯫ ꯅꯣꯡꯃꯇ ꯃꯄꯥꯅ ꯃꯥꯕꯨ ꯄꯝꯕꯒꯤ ꯋꯥꯗꯤ ꯇꯣꯛꯈꯣ, ꯅꯨꯡꯁꯤꯅ ꯅꯤꯡꯊꯤꯅ ꯇꯧꯕꯤꯔꯛꯇ꯭ꯔꯤꯕꯅꯤ꯫ ꯊꯨꯅ ꯌꯨꯝ ꯃꯅꯨꯡꯗ ꯆꯪꯉꯛꯑꯒ ꯑꯇꯣꯞꯄ ꯁꯥꯟꯅꯄꯣꯠ ꯂꯩꯔꯤꯁꯤꯡꯗꯨ ꯁꯥꯟꯅꯗꯨꯅ ꯂꯩ꯫ ꯀꯨꯏꯗꯦ, ꯂꯂꯤꯠꯇꯨ ꯌꯨꯝꯗ ꯆꯪꯂꯛꯂꯤ꯫ ꯀꯩꯐꯥ ꯁꯥꯟꯅꯔꯤꯒꯗꯨ ꯊꯣꯏꯅ ꯀꯧꯗꯨꯅ ꯇꯧꯗꯦ꯫ ꯔꯇꯅꯥꯗꯨ ꯂꯂꯤꯠ ꯍꯜꯂꯛꯄ ꯎꯕꯗ ꯇꯧꯔꯝꯕ ꯊꯕꯛꯇꯨ ꯇꯣꯛꯂꯒ ꯆꯪꯁꯤꯜꯂꯛꯇꯨꯅ ꯂꯤꯠꯂꯤꯕ ꯀꯣꯠꯀꯗꯨ ꯂꯧꯁꯤꯜꯂꯤ꯫ ꯂꯂꯤꯠꯅ, "ꯍꯧꯖꯤꯛ ꯀꯅꯥ ꯂꯥꯛꯑꯝꯃꯤ ꯌꯨꯝꯁꯤꯗ?" "ꯀꯩꯗꯧꯔꯒꯦ ꯃꯣꯏ ꯄꯥꯕꯨꯡ?" "ꯑꯩꯅ ꯍꯪꯉꯤꯁꯦ ꯈꯨꯝꯗꯗꯅ ꯅꯪꯅ ꯋꯥꯍꯪ ꯑꯃꯃꯨꯛ ꯍꯪꯂꯛꯂꯤꯕ ꯑꯗꯨ ꯀꯔꯤꯒꯤꯅꯣ?" "ꯏꯃꯥꯟꯅꯕꯤ ꯑꯃ ꯂꯥꯛꯑꯝꯕꯅꯦ꯫" "ꯑꯩꯅ ꯌꯨꯝꯁꯤꯗ ꯂꯩꯇ꯭ꯔꯤꯉꯩ ꯅꯪ ꯀꯨꯁꯤꯔꯥꯁꯤ ꯌꯥꯝꯅ ꯇꯧꯕꯒꯤ ꯃꯑꯣꯡꯅꯦꯕ, ꯍꯥ? ꯑꯩꯁꯦ ꯅꯪꯒꯤ ꯃꯈꯥꯗ ꯂꯩꯍꯜꯂꯒꯦ ꯍꯥꯏꯔꯤꯔꯣ? ꯍꯩ, ꯑꯩꯁꯦ ꯅꯪꯒꯤ ꯅꯨꯄꯥꯅꯤꯅꯦ꯫" "ꯀꯔꯤꯅꯣ ꯃꯈꯣꯏ ꯄꯥꯕꯨꯡꯅ ꯍꯥꯏꯔꯤꯗꯨꯕꯣ? ꯀꯅꯥꯅ ꯀꯅꯥ ꯅꯝꯊꯔꯒ ꯊꯝꯕꯒꯤ ꯋꯥꯅꯣ ꯍꯥꯏꯕꯤꯔꯤꯗꯣ?" "ꯍꯩ, ꯇꯧꯁꯤꯟꯅꯅꯨ, ꯌꯦꯡꯅꯤꯡꯗꯦ꯫ ꯑꯉꯥꯡꯅꯤꯅ ꯑꯣꯏꯔꯣꯏꯗꯕꯁꯤꯒ꯫ ꯂꯥꯏꯔꯤꯛ ꯂꯥꯏꯁꯨ ꯄꯥꯗꯅ ꯇꯧꯒꯦꯗꯤ ꯂꯩꯇꯦ꯫ ꯁꯥꯟꯅꯕ, ꯁꯥꯟꯅꯕ꯫ ꯌꯨꯝꯁꯤꯗ ꯍꯦꯛ ꯍꯟꯖꯤꯜꯂꯛꯄꯒꯅꯦ, ꯈꯣꯏꯗꯧꯁꯦ ꯍꯦꯛꯇ ꯁꯥꯎꯒꯠꯂꯦ꯫" ꯂꯂꯤꯠ ꯉꯥꯡ ꯉꯥꯡꯗꯅ ꯃꯥꯒꯤ ꯀꯥꯗ ꯆꯪꯈꯤ꯫ ꯀꯩꯐꯥꯁꯨ ꯃꯄꯥꯅ ꯉꯥꯡꯂꯝꯕ ꯋꯥꯍꯩꯗꯨ ꯇꯥꯍꯧꯕꯅꯤꯅ ꯁꯥꯟꯅꯔꯝꯕ ꯁꯥꯟꯅꯄꯣꯠꯇꯨ ꯃꯐꯝ ꯆꯥꯅ ꯂꯣꯏꯁꯤꯜꯂꯒ ꯂꯥꯏꯔꯤꯛ ꯄꯨꯊꯣꯛꯇꯨꯅ ꯄꯥꯕ ꯍꯧꯈꯤ꯫ ꯔꯇꯅꯥꯗꯨ ꯇꯨꯃꯤꯟ ꯂꯦꯞꯇꯨꯅ ꯌꯦꯡꯗꯨꯅ ꯂꯩ꯫ ꯃꯥꯅ ꯇꯥꯈꯤꯕ ꯃꯄꯥꯒꯤ ꯋꯥꯗꯨ ꯃꯃꯥꯗ ꯍꯥꯏꯒꯗꯕꯁꯨ ꯀꯔꯝ ꯍꯥꯏꯅ ꯍꯥꯏꯒꯗꯕꯅꯣ ꯈꯪꯂꯝꯗꯦ꯫ ꯂꯂꯤꯠꯇꯨ ꯁꯥꯎꯅ ꯃꯥꯒꯤ ꯀꯥꯗꯒꯤ ꯐꯨꯔꯤꯠ ꯑꯃ ꯄꯥꯏꯔꯒ ꯊꯣꯛꯂꯛꯏ꯫ ꯑꯗꯨꯒ ꯔꯇꯅꯥꯕꯨ ꯀꯧꯔꯝꯃꯤ꯫ ꯔꯇꯅꯥꯗꯨ ꯀꯧꯕ ꯇꯥꯕꯗꯒꯤ ꯆꯦꯟꯊꯣꯛꯂꯛꯇꯨꯅ ꯍꯥꯏꯔꯛꯏ, "ꯀꯔꯤ ꯇꯧꯔꯒꯦ ꯃꯈꯣꯏ ꯄꯥꯕꯨꯡ?" "ꯑꯩꯒꯤ ꯐꯨꯔꯤꯠꯁꯤ ꯅꯪꯉꯣꯟꯗ ꯑꯩꯅ ꯁꯨꯒꯅꯨ, ꯅꯦꯅꯦꯗ ꯁꯨꯝ ꯁꯨꯍꯜꯂꯣ ꯍꯥꯏꯕ ꯅꯠꯇ꯭ꯔꯥ? ꯀꯔꯤꯒꯤꯅꯣ ꯅꯪꯅ ꯑꯍꯩ ꯑꯄꯥ ꯌꯥꯝ ꯁꯥꯔꯤꯁꯦ? ꯍꯩ ꯂꯋꯥꯏ ꯅꯨꯄꯤ, ꯏꯆꯨ ꯇꯥꯗꯕꯤ, ꯂꯥꯏꯔꯤꯛ ꯍꯩꯇꯕꯤ!" ꯑꯁꯨꯝꯅ ꯊꯤꯅ ꯊꯤꯅ ꯆꯩꯕ ꯍꯥꯏꯁꯤ ꯂꯂꯤꯠꯀꯤ ꯍꯩꯅꯕꯤꯅꯤ꯫ ꯀꯔꯤꯒꯨꯝꯕ ꯃꯇꯝꯗꯅ ꯆꯩꯐꯝ ꯇꯥꯅ ꯐꯨꯕꯁꯨ ꯌꯥꯎꯔꯤꯕꯅꯤ꯫ ꯉꯁꯤꯁꯨ ꯑꯗꯨꯒꯨꯝꯅ ꯇꯧꯔꯛꯂꯗ꯭ꯔꯥ ꯈꯟꯅ ꯔꯇꯅꯥꯅ ꯀꯩꯐꯥꯕꯨ ꯃꯥꯒꯤ ꯀꯥꯗ ꯆꯪꯍꯟꯈ꯭ꯔꯦ꯫ ꯂꯂꯤꯠ ꯃꯃꯤꯠ ꯈꯥꯅ ꯌꯦꯡꯉꯛꯇꯨꯅ ꯍꯥꯏꯔꯛꯏ, "ꯃꯇꯨꯡꯗ ꯑꯩꯅ ꯍꯥꯏꯕ ꯋꯥꯒꯤ ꯃꯥꯌꯣꯛꯇ ꯍꯦꯛ ꯊꯕꯛ ꯇꯧꯔꯛꯂꯕ, ꯑꯩꯕꯨ ꯐꯠꯇꯦ ꯍꯥꯏꯒꯅꯨ꯫" ꯑꯁꯤ ꯍꯥꯏꯔꯝꯃꯒ ꯊꯣꯛꯈ꯭ꯔꯦ꯫ ꯀꯩꯐꯥꯁꯨ ꯃꯥꯒꯤ ꯊꯣꯡꯖꯤꯟꯗ ꯂꯦꯞꯄꯒ ꯌꯦꯡꯗꯨꯅ ꯂꯩ꯫ ꯅꯨꯃꯤꯠ ꯈꯔꯒꯤ ꯃꯇꯨꯡꯅꯤ꯫ ꯑꯍꯤꯡꯒꯤ ꯃꯇꯝꯅꯤ꯫ ꯃꯤ ꯂꯣꯏꯅ ꯇꯨꯝꯅ ꯍꯤꯞꯅꯔꯕ ꯃꯇꯝꯅꯤ꯫ ꯌꯨꯝꯒꯤ ꯊꯣꯡꯖꯥꯎ ꯊꯤꯜꯂꯛꯄꯗꯨꯗ ꯃꯤꯄꯨꯝ ꯈꯨꯗꯤꯡꯃꯛ ꯂꯣꯏꯅ ꯍꯧꯒꯠꯅꯔꯛꯇꯨꯅ ꯊꯣꯡꯗꯨ ꯍꯥꯡꯕꯗꯗꯤ ꯁꯅꯥꯍꯟꯕꯤꯗꯨ ꯃꯆꯥꯗꯨꯒ ꯂꯦꯞꯇꯨꯅ ꯂꯩꯔꯝꯃꯤ꯫ ꯂꯥꯛꯏꯕꯗꯨ ꯐꯤꯁꯨ ꯏꯟꯗꯦ, ꯃꯁꯝ ꯃꯅꯥ ꯏꯐꯥ ꯐꯥꯏ꯫ ꯑꯋꯥꯕ ꯇꯥꯔꯒꯗꯕꯗꯒꯤ ꯅꯥꯟꯊꯣꯛꯇꯨꯅ ꯆꯦꯜꯂꯛꯄꯒꯤ ꯃꯑꯣꯡꯅꯤ꯫ ꯂꯂꯤꯠ ꯔꯇꯅꯥ ꯌꯦꯡꯅꯩ꯫ ꯁꯅꯥꯍꯟꯕꯤ ꯀꯞꯇꯨꯅ ꯔꯇꯅꯥꯗ ꯍꯥꯏꯔꯛꯏ, "ꯏꯇꯥ, ꯅꯪꯅ ꯑꯩꯈꯣꯏꯒꯤ ꯊꯋꯥꯏꯕꯨ ꯑꯃꯨꯛꯇ ꯈꯟꯕꯤꯌꯨ꯫" ꯔꯇꯅꯥꯗꯨ ꯂꯂꯤꯠꯅ ꯀꯔꯤ ꯍꯥꯏꯔꯛꯀꯅꯤ ꯈꯟꯅ ꯌꯦꯡꯉꯛꯏ꯫ ꯂꯂꯤꯠꯅ, "ꯍꯥꯟꯅ ꯃꯅꯨꯡꯗ ꯆꯪꯉꯛꯑꯣ꯫" ꯑꯁꯨꯝꯅ ꯁꯅꯥꯍꯟꯕꯤꯕꯨ ꯏꯃꯨꯡꯗ ꯆꯪꯍꯜꯂꯤ꯫ ꯌꯨꯝꯗꯨꯗ ꯁꯅꯥꯍꯟꯕꯤꯅ ꯈꯣꯡ ꯊꯥꯡꯖꯤꯜꯂꯛꯄ ꯅꯨꯃꯤꯠꯇꯨꯗꯒꯤ ꯍꯧꯈ꯭ꯔꯕꯅꯤ ꯔꯇꯅꯥꯒꯤ ꯄꯨꯟꯁꯤꯗ ꯑꯃꯨꯕ ꯃꯌꯤ ꯑꯃ ꯆꯠꯄ꯫ ꯁꯅꯥꯍꯟꯕꯤꯁꯨ ꯑꯔꯥꯏꯕ ꯅꯨꯄꯤ ꯅꯠꯇꯦ꯫ ꯇꯞꯅ ꯇꯞꯅ ꯌꯨꯝ ꯑꯗꯨꯒꯤ ꯃꯇꯦꯡ ꯄꯥꯡꯕꯒꯤ ꯅꯃꯥꯗ ꯃꯥꯒꯤ ꯈꯨꯕꯥꯝꯅꯨꯡꯗ ꯂꯩꯅꯕ ꯍꯣꯠꯅꯔꯛꯏ꯫ ꯃꯗꯨ ꯄꯨꯝꯕ ꯔꯇꯅꯥꯗꯤ ꯀꯔꯤꯁꯨ ꯈꯪꯕ ꯅꯠꯇꯦ, ꯏꯆꯝ ꯆꯝꯊꯣꯛꯅꯗ ꯈꯟꯕꯅꯤ꯫ ꯂꯂꯤꯠ ꯃꯥꯁꯨ ꯃꯥꯒꯤ ꯅꯨꯄꯤꯕꯨꯗꯤ ꯃꯤ ꯑꯣꯏꯅ ꯊꯥꯅꯗ꯭ꯔꯕꯁꯨ ꯁꯅꯥꯍꯟꯕꯤꯅ ꯇꯧꯕ ꯊꯕꯛꯇꯗꯤ ꯌꯥꯝꯅ ꯌꯥꯔꯝꯃꯤ꯫ ꯅꯣꯡꯃ ꯅꯨꯃꯤꯠ ꯑꯃꯁꯨ ꯊꯕꯛ ꯍꯜꯂꯛꯄꯗ ꯈꯥꯎ ꯑꯃ ꯄꯥꯏꯗꯨꯅ ꯆꯪꯉꯛꯏ꯫ ꯑꯗꯨꯒ ꯐꯃꯨꯡꯗ ꯊꯝꯃꯒ ꯐꯤ ꯍꯣꯡꯗꯣꯛꯅꯕ ꯇꯧꯗꯨꯅ ꯂꯩ꯫ ꯔꯇꯅꯥꯗꯨ ꯆꯪꯉꯛꯑꯒ ꯈꯥꯎꯗꯨ ꯀꯔꯤꯅꯣ ꯌꯦꯡꯒꯦ ꯇꯧꯕꯗꯨꯗ ꯂꯂꯤꯠꯅ ꯐꯠ ꯃꯨꯟꯈ꯭ꯔꯒ, ꯅꯈꯨꯠ ꯅꯁꯥ ꯌꯥꯝ ꯁꯥꯡꯉꯤꯗꯣ ꯀꯔꯤꯒꯤꯅꯣ? ꯇꯥꯞ ꯇꯥꯞ ꯍꯦꯛ ꯇꯧꯔꯗꯅ꯫" ꯑꯁꯤ ꯍꯥꯏꯗꯨꯅ ꯎꯄꯨ ꯃꯅꯨꯡꯗ ꯍꯥꯞꯆꯤꯟꯈꯤ꯫ ꯔꯇꯅꯥꯁꯨ ꯍꯥꯏꯐꯦꯠꯇꯤ ꯎꯍꯧꯏ, ꯅꯨꯄꯤꯒꯤ ꯐꯤꯅꯤ ꯌꯥꯎꯔꯤꯗꯨ꯫ ꯔꯇꯅꯥ ꯊꯧꯅꯥ ꯄꯨꯝꯕ ꯈꯣꯝꯒꯠꯂꯒ ꯍꯪꯉꯛꯏ, "ꯍꯧꯖꯤꯛꯀꯤꯗꯨ ꯅꯨꯄꯤꯅ ꯏꯟꯅꯕ ꯐꯤ ꯅꯠꯇ꯭ꯔꯥ? ꯀꯔꯤꯅꯣ ꯃꯈꯣꯏ ꯄꯥꯕꯨꯡꯅ ꯇꯧꯕꯤꯔꯤꯁꯦ? ꯀꯅꯥꯗ ꯄꯤꯅꯕꯅꯣ?" "ꯍꯦ, ꯇꯥꯅꯤꯡꯗꯦ, ꯆꯠꯂꯣ ꯑꯁ꯭ꯋꯥꯏꯗ꯫ ꯂꯋꯥꯏ ꯅꯨꯄꯤ ꯅꯪꯅ ꯀꯔꯤ ꯈꯪꯗꯣꯏꯅꯣ? ꯏꯃꯥꯟꯅꯕꯒꯤ ꯃꯆꯥꯅꯨꯄꯤ ꯂꯨꯍꯣꯡꯕꯒꯤ ꯄꯣꯄꯥꯡ ꯄꯤꯅꯕ ꯂꯩꯔꯛꯄꯅꯤ꯫" "ꯀꯅꯥꯏ ꯅꯃꯥꯟꯅꯕ? ꯑꯩꯉꯣꯟꯗꯗꯤ ꯍꯥꯏꯗꯦꯅ꯫" "ꯍꯥꯏꯔꯒ ꯋꯥꯁꯨ ꯊꯣꯛꯑꯣꯏꯗꯕ ꯅꯉꯣꯟꯗ ꯍꯥꯏꯔ ꯀꯩꯗꯧꯅꯤ? ꯆꯠꯅꯕꯤ ꯈꯪꯕꯁꯨ ꯅꯠꯇꯦ ꯅꯪꯗꯤ꯫ ꯑꯗꯨꯅ ꯁꯅꯥꯍꯟꯕꯤꯗ ꯑꯣꯏꯅ ꯍꯪꯉꯕꯅꯤ꯫" ꯔꯇꯅꯥꯗꯨ ꯇꯤꯡ ꯂꯥꯎꯏ, ꯑꯗꯨꯛ ꯎꯁꯤꯠꯇꯕ ꯋꯥꯉꯥꯡ ꯉꯥꯡꯂꯛꯄꯗꯨꯗꯗꯤ꯫ "ꯁꯅꯥꯍꯟꯕꯤꯁꯦ ꯃꯈꯣꯏ ꯄꯥꯕꯨꯡꯒꯤ ꯀꯔꯤ ꯑꯣꯏꯔꯤꯒꯦ? ꯌꯨꯝꯒꯤ ꯋꯥ ꯇꯥꯟꯅꯕꯕꯨ ꯃꯥꯒ ꯇꯥꯟꯅꯩ ꯍꯥꯏꯁꯤꯕꯣ ꯇꯥꯕ ꯌꯥꯕ ꯋꯥꯔꯣ?" "ꯀꯩꯗꯧꯔꯒꯦ? ꯂꯩꯃꯤꯟꯅꯕꯒꯤ ꯍꯪꯅꯕꯅꯤ꯫ ꯀꯌꯥꯝ ꯀꯥꯏꯔꯒꯦ ꯁꯤꯗ?" "ꯃꯈꯣꯏ ꯄꯥꯕꯨꯡ, ꯑꯩ ꯋꯥ ꯑꯃ ꯍꯪꯒꯦ꯫ ꯁꯦꯡꯅꯗꯤ ꯈꯨꯝꯕꯤꯔꯛꯑꯣ꯫" "ꯀꯣꯟꯅ ꯍꯪꯉꯣ꯫" "ꯀꯣꯟꯅ ꯍꯪꯕ ꯌꯥꯕ ꯋꯥ ꯅꯠꯇꯦ꯫ ꯍꯧꯖꯤꯛꯃꯛ ꯍꯪꯒꯅꯤ꯫ ꯄꯥꯎꯈꯨꯝꯁꯨ ꯍꯧꯖꯤꯛꯃꯛ ꯄꯤꯒꯗꯕꯅꯤ꯫" ꯔꯇꯅꯥ ꯁꯥꯎꯔꯞꯅ ꯍꯥꯏꯔꯛꯄꯅꯤ꯫ ꯂꯂꯤꯠꯁꯨ ꯃꯕꯨꯛꯅꯤꯡꯗꯗꯤ ꯄꯥꯈꯠꯂꯝꯃꯤ꯫ ꯑꯗꯨꯕꯨ ꯀꯔꯤꯁꯨ ꯈꯟꯗꯕ ꯁꯥꯗꯨꯅ ꯍꯥꯏꯔꯛꯏ, "ꯍꯪꯗꯧꯕ ꯑꯣꯏꯔꯗꯤ ꯐꯠ ꯍꯪꯉꯣ꯫ ꯑꯩꯒꯤ ꯃꯇꯝ ꯃꯥꯡꯍꯟꯒꯅꯨ꯫" "ꯁꯅꯥꯍꯟꯕꯤꯒ ꯃꯈꯣꯏ ꯄꯥꯕꯨꯡꯒ ꯍꯥꯟꯅ ꯈꯪꯅꯩ, ꯆꯨꯝꯃꯤꯀꯣ? ꯑꯗꯨꯒ ꯁꯅꯥꯍꯟꯕꯤꯒꯤ ꯃꯆꯥꯁꯤꯁꯨ ꯃꯈꯣꯏ ꯄꯥꯕꯨꯡꯒꯤ, ꯁꯤꯁꯨ ꯆꯨꯝꯃꯤꯀꯣ?" ꯂꯂꯤꯠꯇꯨ ꯂꯥꯎꯈꯠꯇꯨꯅ ꯍꯥꯏꯔꯛꯏ, "ꯍꯦ ꯑꯉꯥꯎꯕꯤ, ꯌꯨꯝꯁꯤꯗ ꯁꯨꯝ ꯂꯩꯁꯤꯜꯂꯕꯅꯤꯅ ꯅꯀꯣꯛꯇꯣ ꯑꯐꯕ ꯑꯃꯠꯇ ꯈꯟꯕ ꯉꯝꯗ꯭ꯔꯦꯅꯦ ꯅꯪ, ꯍꯥ? ꯊꯣꯛ ꯉꯣꯛ!" ꯑꯁꯤ ꯍꯥꯏꯗꯨꯅ ꯀꯥꯗꯨꯗꯒꯤ ꯊꯣꯛꯈꯤ꯫ ꯔꯇꯅꯥꯗꯨ ꯌꯥꯝꯅ ꯅꯨꯡꯉꯥꯏꯇꯅ ꯂꯩꯍꯧꯏ꯫ ꯂꯂꯤꯠꯅ ꯊꯣꯛꯂꯛꯄꯗ ꯁꯅꯥꯍꯟꯕꯤꯗꯨ ꯂꯨꯝꯗꯨꯅ ꯇꯥꯔꯝꯕꯗꯨ ꯎꯕꯗ ꯃꯈꯨꯠ ꯄꯥꯏꯗꯨꯅ ꯄꯨꯗꯨꯅ ꯂꯥꯛꯏ꯫ ꯃꯥꯡ ꯇꯨꯡ ꯀꯣꯏꯌꯦꯡ ꯌꯦꯡꯉꯀꯥꯟꯗ ꯂꯂꯤꯠꯅ, "ꯑꯩꯅ ꯅꯉꯣꯟꯗ ꯑꯉꯥꯡꯗꯨ ꯔꯇꯅꯥꯒ ꯌꯥꯝꯅ ꯂꯣꯏꯅꯍꯟꯒꯅꯨ ꯍꯥꯏꯕ ꯅꯠꯇ꯭ꯔꯥ?" "ꯑꯗꯨ ꯀꯔꯤꯕꯨ ꯍꯥꯏꯔꯤꯅꯣ? ꯈꯪꯉꯛꯑꯒꯅ ꯀꯣꯛ ꯍꯦꯛ ꯍꯥꯠꯇꯣꯛꯈ꯭ꯔꯒ ꯂꯣꯏꯔꯦ꯫" "ꯍꯣꯏ, ꯋꯥꯗꯣ ꯑꯅꯤꯔꯛ ꯍꯟꯅ ꯍꯥꯏꯔꯛꯀꯅꯨ꯫ ꯍꯦꯛꯇ ꯑꯗꯨ ꯍꯥꯟꯅ ꯇꯧꯕ ꯌꯥꯈꯤꯔꯣꯏ꯫ ꯂꯩꯔꯤꯕ ꯂꯟ-ꯊꯨꯝ ꯄꯨꯝꯕ ꯑꯩꯒꯤ ꯃꯤꯡꯗ ꯑꯣꯜꯂꯕ ꯀꯥꯟꯗ ꯇꯞꯅ ꯈꯟꯅꯁꯤ꯫ ꯅꯪꯁꯨ ꯉꯥꯏꯉꯝꯗꯗꯨꯅ ꯍꯦꯛꯇ ꯂꯥꯛꯁꯤꯜꯂꯤ꯫" "ꯅꯅꯥꯛꯇ ꯂꯩꯔꯒ ꯏꯟꯗꯥꯏꯔꯦꯛꯇ ꯑꯣꯏꯔꯕꯁꯨ ꯅꯪꯒꯤ ꯁꯦꯕꯥ ꯇꯧꯅꯤꯡꯉꯛꯑꯕ ꯑꯗꯨꯒꯤꯅꯤ꯫ ꯀꯌꯥꯝ ꯀꯥꯏꯔꯒꯦ?" "ꯌꯥꯔꯦ, ꯅꯪ ꯍꯥꯟꯅ ꯆꯪꯉꯝꯃꯣ꯫" ꯁꯅꯥꯍꯟꯕꯤꯗꯨ ꯃꯅꯨꯡꯗ ꯆꯪꯅꯕ ꯃꯃꯥꯏ ꯑꯣꯟꯊꯣꯛꯂꯛꯄꯗ ꯔꯇꯅꯥ ꯂꯦꯞꯄꯒ ꯂꯩꯔꯝꯕꯗꯨꯗ ꯏꯈꯪ ꯈꯪꯉꯤ꯫ ꯂꯂꯤꯠ ꯃꯃꯥꯏ ꯂꯩꯊꯣꯛꯇꯨꯅ ꯌꯦꯡꯉꯛꯏ꯫ ꯔꯇꯅꯥ ꯁꯥꯎꯅ, "ꯑꯩꯒꯤ ꯄꯨꯟꯁꯤꯗ ꯈ꯭ꯋꯥꯏꯗꯒꯤ ꯊꯥꯖꯅ ꯊꯝꯕ ꯅꯈꯣꯏ ꯑꯅꯤꯃꯛꯅ ꯑꯩꯒꯤ ꯏꯐꯝꯗ ꯃꯤꯅꯝꯂꯝꯕ!" ꯔꯇꯅꯥ ꯆꯪꯁꯤꯜꯂꯛꯂꯒ ꯁꯅꯥꯍꯟꯕꯤꯒꯤ ꯃꯃꯥꯏꯗ ꯈꯨꯄꯥꯛꯅ ꯍꯟꯖꯤꯟ ꯍꯟꯖꯤꯟ ꯊꯥꯏ꯫ ꯃꯗꯨ ꯎꯕꯗ ꯂꯂꯤꯠ ꯆꯪꯁꯤꯜꯂꯛꯇꯨꯅ ꯔꯇꯅꯥꯕꯨ ꯏꯟꯊꯣꯛꯂꯒ ꯁꯅꯥꯍꯟꯕꯤꯗ ꯌꯦꯡꯉꯤ꯫ ꯁꯅꯥꯍꯟꯕꯤ ꯎꯁꯤꯠꯇꯕꯒꯤ ꯃꯤꯅꯣꯛ ꯑꯃ ꯅꯣꯛꯂꯒ ꯔꯇꯅꯥꯗ ꯌꯦꯡꯉꯛꯏ꯫ ꯑꯗꯨꯒ ꯈꯣꯟꯖꯦꯜ ꯊꯣꯛꯅ ꯅꯣꯛꯂꯒ, "ꯔꯇꯅꯥ, ꯅꯪꯃꯨꯛ ꯄꯪꯕ ꯅꯨꯄꯤꯗꯤ ꯑꯩ ꯄꯨꯟꯁꯤꯁꯤꯗ ꯊꯦꯡꯅꯔꯔꯣꯏ꯫ ꯅꯪꯒꯤꯅꯦ ꯈꯟꯖꯔꯤꯕ ꯃꯍꯥꯛꯁꯦ ꯑꯩꯒꯤꯅꯤ꯫ ꯅꯪꯅ ꯈꯜꯂꯤꯕ ꯑꯩꯒꯤ ꯏꯆꯥꯁꯤꯒꯤ ꯃꯄꯥꯁꯨ ꯃꯥꯅꯤ꯫ ꯅꯪꯕꯨ ꯀꯔꯤꯗ ꯃꯥꯅ ꯄꯥꯝꯗꯣꯏꯕ? ꯅꯁꯥꯅ ꯅꯁꯥꯕꯨ ꯑꯃꯨꯛꯇꯪ ꯌꯦꯡꯉꯒ ꯈꯟꯊꯖꯧ꯫ ꯅꯪꯒ ꯂꯨꯍꯣꯡꯗ꯭ꯔꯤꯉꯩꯗꯒꯤ ꯃꯥ ꯑꯩ ꯃꯔꯤ ꯂꯩꯅꯔꯛꯂꯕꯅꯤ꯫ ꯅꯪꯅ ꯗ꯭ꯌꯨꯇꯤ ꯆꯠꯈ꯭ꯔꯦ ꯈꯟꯖꯕ ꯅꯨꯃꯤꯠꯁꯤꯡ ꯑꯩꯒꯤ ꯏꯅꯥꯛꯇ ꯂꯩꯈꯤ꯫ ꯃꯁꯤ ꯄꯨꯝꯅꯃꯛ ꯑꯩꯈꯣꯏ ꯑꯅꯤꯅ ꯌꯥꯅꯔꯒ ꯁꯤꯟꯕ ꯉꯥꯛꯇꯅꯤ꯫" ꯔꯇꯅꯥ ꯊꯃꯣꯏ ꯀꯥꯏꯅ ꯅꯤꯡꯉꯝꯗꯅ ꯀꯞꯇꯨꯅ ꯂꯩ꯫ ꯁꯅꯥꯍꯟꯕꯤ ꯂꯂꯤꯠꯇ, "ꯍꯧꯖꯤꯛꯇꯤ ꯑꯩꯈꯣꯏꯒꯤ ꯑꯁꯦꯡꯕ ꯈꯪꯉꯕꯅꯤꯅ, ꯇꯥꯃꯣ, ꯀꯔꯤ ꯇꯧꯕ?" ꯂꯂꯤꯠꯅ, "ꯆꯪꯉꯣ ꯑꯩꯒꯤ ꯀꯥꯗ꯫ ꯎꯄꯨ ꯃꯅꯨꯡꯗ ꯐꯥꯏꯜ ꯑꯃꯨꯕ ꯑꯃ ꯂꯩꯍꯧꯕꯅꯤ, ꯃꯗꯨ ꯄꯨꯔꯛꯑꯣ꯫" ꯁꯅꯥꯍꯟꯕꯤ ꯊꯨꯅ ꯆꯪꯉꯨꯔꯒ ꯄꯨꯗꯨꯅ ꯊꯣꯛꯂꯛꯂꯒ ꯂꯂꯤꯠꯇ ꯄꯤ꯫ ꯂꯂꯤꯠꯅ ꯐꯥꯏꯜꯗꯣ ꯍꯥꯡꯗꯣꯛꯂꯒ ꯆꯦ ꯑꯃ ꯄꯨꯊꯣꯔꯛꯂꯒ ꯔꯇꯅꯥꯒꯤ ꯃꯃꯥꯡꯗ ꯊꯝꯃꯒ, "ꯍꯣꯏ, ꯁꯤꯗ ꯁꯥꯏꯟ ꯇꯧ꯫" "ꯑꯩ ꯇꯧꯕ ꯉꯝꯃꯣꯏ꯫" ꯂꯂꯤꯠꯅ ꯂꯨꯈꯝꯒꯤ ꯁꯝꯗꯨ ꯁꯨꯛꯄꯥꯏ ꯄꯥꯏꯁꯤꯜꯂꯒ, "ꯇꯧꯒꯦ ꯍꯥꯏꯕ꯭ꯔꯥ? ꯅꯠꯇ꯭ꯔꯒ ꯅꯪꯅ ꯅꯨꯡꯁꯤꯅ ꯊꯝꯖꯔꯤꯕ ꯅꯆꯥꯅꯨꯄꯥꯁꯤ?" "ꯑꯩꯕꯨ ꯅꯨꯡꯁꯤꯗ꯭ꯔꯕꯁꯨ ꯅꯆꯥꯁꯤ ꯐꯥꯎꯗꯤ ꯅꯨꯡꯁꯤꯐꯝ ꯊꯣꯛꯇꯕ꯭ꯔꯥ? ꯅꯪꯕꯨ ꯀꯔꯝꯕ ꯃꯤꯅꯣ?" "ꯍꯣꯏ, ꯅꯪꯒ ꯃꯔꯤ ꯂꯩꯅꯕ ꯃꯈꯩ ꯑꯩꯅ ꯅꯨꯡꯁꯤꯕ ꯐꯥꯎꯗꯦ꯫ ꯑꯩꯅ ꯅꯨꯡꯁꯤꯔꯤꯕ ꯍꯥꯏꯕꯕꯨ ꯅꯪꯒꯤ ꯂꯩꯔꯤꯕ ꯄ꯭ꯔꯣꯄꯔꯇꯤꯁꯤ ꯈꯛꯅꯤ꯫" ꯔꯇꯅꯥꯅ ꯁꯥꯏꯟ ꯇꯧꯔꯣꯏ ꯍꯥꯏꯅ ꯃꯨꯛꯅꯕꯗꯨꯗ ꯁꯅꯥꯍꯟꯕꯤꯅ ꯔꯇꯅꯥꯒꯤ ꯃꯥꯏꯗ ꯈꯨꯄꯥꯛꯅ ꯊꯥꯏ꯫ ꯑꯗꯨꯒ ꯅꯝꯗꯅ ꯆꯦꯗꯨ ꯁꯥꯏꯟ ꯇꯧꯍꯜꯂꯤ꯫ ꯃꯈꯨꯠ ꯊꯛ ꯊꯛ ꯅꯤꯛꯂꯒ ꯔꯇꯅꯥꯅ ꯁꯥꯏꯟ ꯇꯧꯔꯤꯗꯨ ꯎꯔꯒ ꯁꯅꯥꯍꯟꯕꯤꯒ ꯂꯂꯤꯠꯀꯗꯤ ꯑꯄꯦꯟꯕꯒꯤ ꯃꯤꯅꯣꯛ ꯑꯃ ꯅꯣꯛꯂꯝꯃꯤ꯫